ꯀꯨꯀꯤ-ꯖꯣꯁꯤꯡꯅ ꯆꯠꯊꯈꯤꯕ ꯍꯨꯔꯥꯟ ꯂꯅꯥꯒꯤ ꯊꯕꯛ ꯃꯥꯏ ꯄꯥꯛꯇ꯭ꯔꯦ꯫ ꯁꯥꯁꯤꯟꯅꯕ ꯈꯨꯌꯦꯛ ꯁꯤꯖꯤꯟꯅꯔꯒ ꯂꯧꯔꯝꯕ ꯁ꯭ꯀꯨꯜ 25ꯒꯤ ꯑꯦꯐꯤꯂꯤꯌꯦꯁꯟ ꯀꯛꯈ꯭ꯔꯦ꯫ ꯃꯅꯤꯄꯨꯔ ꯂꯩꯉꯥꯛꯀꯤ ꯅꯣ ꯑꯣꯕꯖꯦꯛꯁꯟ ꯁꯥꯔꯇꯤꯐꯤꯀꯦꯠ ꯌꯥꯎꯗꯅ ꯁꯥꯁꯤꯟꯅꯕ ꯆꯦ ꯆꯥꯡ ꯀꯌꯥꯃꯔꯨꯝ ꯁꯤꯖꯤꯟꯅꯔꯒ Central Board of Secondary Education, CBSEꯗ ꯇꯧꯔꯝꯕ ꯁ꯭ꯀꯨꯜ 25ꯒꯤ ꯑꯦꯐꯤꯂꯤꯌꯦꯁꯟ ꯋꯥꯊꯣꯛ ꯑꯣꯏꯔꯕ ꯇꯨꯡꯗ ꯉꯔꯥꯡ ꯀꯛꯈ꯭ꯔꯦ꯫ ꯃꯅꯤꯄꯨꯔ ꯂꯩꯉꯥꯛꯀꯤ ꯖꯣꯏꯟꯠ ꯁꯦꯀ꯭ꯔꯦꯇꯔꯤ ꯏꯖꯨꯀꯦꯁꯟ S Anjali ꯆꯣꯡꯊꯥꯝꯅ ꯈꯨꯌꯦꯛ ꯄꯤꯗꯨꯅ ꯉꯔꯥꯡ ꯊꯣꯛꯈꯤꯕ ꯆꯦꯔꯣꯜ ꯑꯃꯅ ꯍꯥꯏ, ꯍꯟꯗꯛꯇ ꯁ꯭ꯀꯨꯜꯁꯤꯡꯅ ꯄꯤꯔꯛꯄ NOCꯗ ꯌꯨꯝꯐꯝ ꯑꯣꯏꯔꯒ CBSEꯗ ꯑꯦꯐꯤꯂꯤꯌꯦꯠ ꯇꯧꯈꯤꯕ ꯁ꯭ꯀꯨꯜ 25ꯒꯤ ꯑꯦꯐꯤꯂꯤꯌꯦꯁꯟ ꯑꯗꯨ CBSEꯅ ꯍꯟꯗꯣꯛꯈ꯭ꯔꯦ꯫ ꯁ꯭ꯇꯦꯠ ꯂꯩꯉꯥꯛꯅ ꯍꯥꯏꯔꯤꯕ ꯑꯦꯐꯤꯂꯤꯌꯦꯁꯟ ꯑꯗꯨ ꯀꯛꯊꯠꯄꯤꯅꯕ ꯇꯛꯁꯤꯟꯈꯤꯕꯒꯤ ꯃꯇꯨꯡ ꯏꯟꯅ ꯍꯥꯏꯔꯤꯕ ꯁ꯭ꯀꯨꯜꯒꯤ ꯑꯦꯐꯤꯂꯤꯌꯦꯁꯟ ꯑꯗꯨ ꯍꯟꯗꯣꯛꯈꯤꯕꯅꯤ꯫ CBSEꯅ ꯑꯦꯐꯤꯂꯤꯌꯦꯁꯟ ꯍꯟꯗꯣꯛꯈ꯭ꯔꯕ ꯁ꯭ꯀꯨꯜꯁꯤꯡ ꯑꯗꯨꯗꯤ Saint Peter School, Soikholal Ideal High School, Excel Foundation Academy, Ebenezer Academy, TL Shalom Academy, Convention English High School, Sinjol, ꯁꯤꯌꯥꯝ ꯁꯤꯟꯄꯣꯜꯒꯤ Residential School, Solbrook School, Young Learners School, Stern Hall School, The Down School, Happy Heart School, Harman English School, Kaikhoen Academy, Good Samaritan Public School, VK Tauna High School, Light House School, Lunkhosat Memorial English High School, Two in One Omega Public School and Kindergarten, Christian English High School, The Elite Higher Secondary School, LA Henjou English High School, The Diamond English High School, MM English School, MBC Higher Secondary Schoolꯅꯤ ꯍꯥꯏꯔꯦ꯫ ꯂꯩꯉꯥꯛ ꯑꯃꯁꯨꯡ Central Board of Secondary Educationꯒꯤ ꯂꯩꯔꯤꯕ ꯀꯥꯡꯂꯣꯟꯁꯤꯡ ꯊꯨꯒꯥꯏꯔꯒ ꯑꯔꯥꯟꯕ ꯊꯧꯑꯣꯡꯁꯤꯡ ꯆꯠꯊꯔꯤꯕ ꯃꯤꯑꯣꯏꯁꯤꯡꯒꯤ ꯃꯊꯛꯇ ꯂꯩꯉꯥꯛꯅ ꯃꯇꯤꯛ ꯆꯥꯕ ꯆꯩꯔꯥꯛ ꯄꯤꯅꯕ ꯊꯕꯛ ꯂꯧꯈꯠꯀꯅꯤ꯫ ꯃꯇꯨꯡꯗ ꯁ꯭ꯀꯨꯜꯁꯤꯡꯅ ꯀꯥꯡꯂꯣꯟ ꯉꯥꯛꯅ ꯆꯠꯂꯝꯗ꯭ꯔꯕꯗꯤ ꯁ꯭ꯀꯨꯜꯁꯤꯡ ꯑꯗꯨꯒꯤ ꯑꯦꯐꯤꯂꯤꯌꯦꯁꯟ ꯀꯛꯊꯠꯄꯗ ꯅꯠꯇꯅ ꯃꯈꯣꯏꯒꯤ ꯃꯊꯛꯇꯁꯨ ꯂꯧꯈꯠꯐꯝ ꯊꯣꯛꯄ ꯑꯦꯛꯁꯟ ꯂꯧꯈꯠꯀꯅꯤ ꯍꯥꯏꯅ ꯆꯦꯔꯣꯜ ꯑꯗꯨꯅ ꯃꯈꯥ ꯇꯥꯅ ꯄꯜꯂꯦ꯫ ꯄꯟꯕ ꯌꯥꯕꯗꯤ, ꯁꯣꯁꯤꯌꯦꯜ ꯃꯤꯗꯤꯌꯥ ꯄ꯭ꯂꯦꯠꯐꯣꯔꯝ ꯈꯔꯗ ꯆꯨꯔꯆꯥꯟꯄꯨꯔ ꯑꯃꯁꯨꯡ ꯀꯥꯡꯄꯣꯛꯄꯤ ꯗꯤꯁꯇ꯭ꯔꯤꯛꯀꯤ ꯃꯅꯨꯡꯗ ꯂꯩꯕ ꯁ꯭ꯀꯨꯜꯁꯤꯡ Central Board of Secondary Educationꯗ ꯑꯦꯐꯤꯂꯤꯌꯦꯠ ꯇꯧꯕꯒꯤ ꯑꯌꯥꯕ ꯄꯤꯔꯛꯂꯦ ꯍꯥꯏꯅ ꯊꯥꯒꯠꯅꯔꯛꯈ꯭ꯔꯕ ꯃꯇꯨꯡꯗ, ꯃꯅꯤꯄꯨꯔ ꯂꯩꯉꯥꯛꯀꯤ ꯁꯦꯀ꯭ꯔꯦꯇꯔꯤꯌꯦꯠ ꯏꯖꯨꯀꯦꯁꯟ ꯗꯤꯄꯥꯔꯠꯃꯦꯟꯠꯅ ꯃꯗꯨ ꯑꯔꯥꯟꯕꯅꯤ, ꯁ꯭ꯇꯦꯠ ꯂꯩꯉꯥꯛꯅ NOC ꯄꯤꯈꯤꯕ ꯂꯩꯇꯦ ꯍꯥꯏꯅ ꯐꯣꯡꯗꯣꯛꯈꯤꯕꯅꯤ꯫ ꯑꯗꯨꯕꯨ ꯍꯤꯔꯝ ꯑꯁꯤꯒꯤ ꯃꯇꯥꯡꯗ ꯀꯨꯞꯅ ꯊꯤꯖꯤꯜꯂꯨꯕ ꯃꯇꯝꯗꯗꯤ, ꯁ꯭ꯀꯨꯜꯁꯤꯡ ꯑꯗꯨ CBSEꯅ ꯑꯦꯐꯤꯂꯤꯌꯦꯁꯟ ꯄꯤꯔꯝꯕ ꯊꯦꯡꯅꯔꯛꯄꯗꯒꯤ ꯊꯤꯒꯠꯂꯨꯕꯗ, ꯗꯤꯁꯇ꯭ꯔꯤꯛ ꯑꯅꯤ ꯑꯁꯤꯒꯤ ꯖꯣꯅꯦꯜ ꯑꯦꯖꯨꯀꯦꯁꯟ ꯑꯣꯐꯤꯁꯥꯔꯁꯤꯡꯅ ꯈꯨꯌꯦꯛ ꯄꯤꯔꯒ NOC ꯄꯤꯔꯝꯕ ꯊꯦꯡꯅꯈꯤꯕꯅꯤ꯫ ꯑꯗꯨꯕꯨ ꯀꯨꯞꯊꯅ ꯊꯤꯖꯤꯟꯕ ꯃꯇꯝꯗ ZEOꯁꯤꯡꯅꯗꯤ ꯃꯈꯣꯏꯅ NOC ꯄꯤꯈꯤꯕ ꯂꯩꯇꯦ ꯍꯥꯏꯅ ꯐꯣꯡꯗꯣꯔꯛꯄꯗꯒꯤ ꯊꯤꯖꯤꯟꯗꯨꯅ ꯂꯥꯛꯄꯅꯤ꯫ ꯂꯣꯏꯅꯅ ꯃꯔꯤ ꯂꯩꯅꯕ ꯁ꯭ꯇꯦꯠ ꯂꯩꯉꯥꯛꯀꯤ ꯑꯣꯐꯤꯁꯤꯌꯦꯜꯁꯤꯡꯅ NOC ꯄꯤꯈꯤꯕ ꯂꯩꯇꯦ ꯍꯥꯏꯅ ꯃꯤꯅꯤꯁꯇ꯭ꯔꯤꯗ ꯈꯪꯍꯟꯕꯒ ꯂꯣꯏꯅꯅ ꯍꯤꯔꯝ ꯑꯁꯤꯒꯤ ꯃꯇꯥꯡꯗ ꯊꯤꯖꯤꯟꯅꯕ ꯇꯛꯁꯤꯟꯕꯗꯒꯤ ꯊꯤꯖꯤꯜꯂꯨꯕꯗ NOC ꯑꯗꯨꯗ ꯌꯥꯎꯔꯤꯕ ZEOꯁꯤꯡꯒꯤ ꯈꯨꯌꯦꯛ ꯑꯗꯨ ꯁꯥꯁꯤꯟꯅꯕꯅꯤ ꯍꯥꯏꯕ ꯈꯪꯕ ꯉꯝꯈꯤ꯫ ꯂꯣꯏꯅꯅ CBSEꯅ ꯄꯤꯔꯤꯕ ꯑꯦꯐꯤꯂꯤꯌꯦꯁꯟ ꯑꯗꯨ ꯀꯛꯊꯠꯄꯤꯅꯕ ꯍꯧꯈꯤꯕ ꯗꯤꯁꯦꯝꯕꯔ 16ꯇ ꯂꯩꯉꯥꯛꯅ ꯑꯏꯕ ꯆꯦꯔꯣꯜ ꯊꯥꯈ꯭ꯔꯕ ꯇꯨꯡꯗ ꯑꯦꯐꯤꯂꯤꯌꯦꯁꯟ ꯀꯛꯈꯤꯕꯅꯤ꯫ ꯋꯥꯊꯣꯛ ꯑꯁꯤ ꯍꯟꯗꯛꯇ ꯁꯣꯁꯤꯌꯦꯜ ꯃꯤꯗꯤꯌꯥꯗ ꯀꯨꯀꯤ ꯐꯨꯔꯨꯞꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯒꯤ ꯁꯔꯨꯛ ꯑꯃ ꯑꯣꯏꯅ ꯁ꯭ꯀꯨꯜꯁꯤꯡ ꯃꯅꯤꯡ ꯇꯝꯂꯦ ꯍꯥꯏꯅ ꯐꯣꯡꯗꯣꯔꯛꯈ꯭ꯔꯕ ꯇꯨꯡꯗ ꯈꯪꯅꯔꯛꯈꯤꯕꯅꯤ꯫